ꯇ꯭ꯔꯥꯏꯄꯥꯔꯇꯥꯏꯠ ꯑꯦꯒ꯭ꯔꯤꯃꯦꯟ ꯅꯝꯊꯥꯛꯀꯤ ꯑꯦꯒ꯭ꯔꯤꯃꯦꯟ ꯑꯣꯏꯒꯗꯧꯔꯤꯕ꯭ꯔꯥ? ꯆꯍꯤ 2 ꯍꯦꯜꯂꯕ ꯃꯅꯤꯄꯨꯔ ꯋꯥꯊꯣꯛꯀꯤ ꯃꯇꯥꯡꯗ ꯏꯟꯗꯤꯌꯥ ꯒꯣꯚꯔꯟꯃꯦꯟꯠꯅ ꯂꯧꯔꯤꯕ ꯊꯧꯗꯥꯡ ꯄꯦꯟꯅꯤꯡꯉꯥꯏ ꯑꯣꯏꯗ꯭ꯔꯦ꯫ ꯂꯩꯕꯥꯛꯀꯤ ꯑꯄꯨꯟꯕ ꯁꯛꯇꯝ ꯊꯨꯒꯥꯏꯅꯕ ꯍꯣꯠꯅꯕ ꯑꯃꯗꯤ ꯃꯅꯤꯄꯨꯔ ꯀꯥꯏꯕ ꯌꯥꯔꯣꯏ ꯍꯥꯏꯕ ꯃꯩꯇꯩ ꯑꯃꯁꯨꯡ ꯀꯨꯀꯤ ꯑꯅꯤꯒꯤ ꯃꯔꯛꯇ ꯊꯣꯛꯂꯤꯕ ꯂꯥꯟ ꯑꯁꯤꯒꯤ ꯑꯆꯨꯝ ꯑꯔꯥꯟ ꯀꯅꯥꯅꯣ ꯍꯥꯏꯕꯒꯤ ꯋꯥꯌꯦꯜ ꯆꯠꯇꯕꯒꯤ ꯃꯍꯨꯠ ꯌꯣꯡ ꯇꯂꯤꯌꯟꯒꯤ ꯊꯧꯑꯣꯡ ꯆꯠꯊꯗꯨꯅ ꯂꯩꯕꯗꯒꯤ ꯏꯔꯥꯡ ꯅꯪꯂꯕ ꯃꯤꯌꯥꯝ ꯈꯝ ꯊꯦꯡꯅ ꯋꯥꯕ ꯃꯥꯌꯣꯛꯅꯔꯦ꯫ ꯁ꯭ꯇꯦꯠ ꯂꯩꯉꯥꯛꯅ ꯃꯤꯇꯣꯞ ꯆꯪꯂꯛꯄ, ꯄꯣꯄꯤ ꯊꯥꯕ, ꯗ꯭ꯔꯒ ꯂꯂꯣꯟꯕ ꯌꯥꯔꯣꯏ, ꯆꯤꯡꯒꯤ ꯇꯣꯉꯥꯟ ꯇꯣꯉꯥꯟꯕ ꯃꯐꯝꯁꯤꯡꯗ ꯎꯄꯥꯜꯁꯤꯡ ꯄꯥꯛꯇꯛꯅꯅ ꯌꯥꯟꯊꯠꯄ ꯊꯤꯡꯕ ꯍꯥꯏꯕꯁꯤ ꯂꯩꯉꯥꯛꯀꯤ ꯇꯉꯥꯏ ꯐꯗꯅ ꯇꯧꯐꯝ ꯊꯣꯛꯄ ꯊꯕꯛꯅꯤ꯫ ꯗ꯭ꯔꯒ ꯀꯔꯕꯥꯔ ꯇꯧꯕ, ꯎꯃꯪ ꯀꯣꯛꯊꯣꯛꯄ, ꯄꯣꯄꯤ ꯊꯥꯕ, ꯍꯨꯔꯥꯟ ꯅꯥꯂꯥꯗ ꯃꯤꯇꯣꯞꯁꯤꯡ ꯄꯨꯁꯤꯜꯂꯛꯄ, ꯑꯅꯧꯕ ꯈꯨꯜꯁꯤꯡ ꯁꯦꯝꯒꯠꯄꯒꯤ ꯊꯕꯛ ꯆꯠꯊꯔꯤꯕ ꯃꯤꯑꯣꯏꯁꯤꯡ ꯑꯗꯨ ꯑꯆꯨꯝꯕ ꯊꯧꯑꯣꯡꯅꯤ ꯍꯥꯏꯅ ꯂꯧꯒꯗꯧꯔꯤꯕ꯭ꯔꯥ? ꯑꯁꯤꯒꯨꯝꯕ ꯊꯧꯑꯣꯡꯁꯤꯡ ꯑꯗꯨꯒꯤ ꯃꯥꯌꯣꯛꯇ ꯂꯩꯉꯥꯛꯅ ꯂꯦꯞꯂꯨꯕꯒꯤ ꯃꯥꯌꯣꯛꯇ ꯈꯪꯍꯧꯗꯅ ꯍꯧꯈꯤꯕ ꯆꯍꯤ 2023ꯒꯤ ꯃꯦ 3ꯗꯒꯤ ꯏꯔꯥꯡ ꯁꯥꯒꯠꯇꯨꯅ ꯃꯤꯇꯩ ꯃꯤꯌꯥꯝꯗ ꯅꯣꯡꯃꯩ ꯆꯤꯡꯗꯣꯟ ꯑꯣꯟꯁꯤꯟꯗꯨꯅ ꯋꯥꯔ ꯀ꯭ꯔꯥꯏꯝ ꯆꯠꯊꯗꯨꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯒꯤ ꯈꯣꯜꯂꯥꯎ ꯂꯥꯎꯔꯛꯄ ꯍꯥꯏꯕꯁꯤ ꯂꯩꯕꯥꯛꯀꯤ ꯁꯦꯀꯨꯔꯤꯇꯤꯗ ꯐꯣꯡꯅ ꯁꯤꯡꯅꯕꯅꯤ꯫ ꯃꯩꯇꯩ ꯃꯤꯌꯥꯝꯗ ꯅꯣꯡꯃꯩ ꯆꯤꯡꯗꯣꯟ ꯑꯣꯟꯁꯤꯟꯗꯨꯅ ꯃꯅꯤꯄꯨꯔꯒꯤ ꯑꯄꯨꯟꯕ ꯁꯛꯇꯝ ꯃꯆꯦꯠ ꯇꯥꯅ ꯊꯨꯒꯥꯏꯔꯒ ꯇꯣꯈꯥꯏꯕ ꯂꯩꯉꯥꯛ ꯅꯠꯇ꯭ꯔꯒ ꯂꯩꯕꯥꯛ ꯁꯦꯝꯒꯅꯤ ꯍꯥꯏꯗꯨꯅ ꯂꯥꯏꯐꯂꯥꯏꯟ ꯑꯣꯏꯔꯤꯕ ꯅꯦꯁꯅꯦꯜ ꯍꯥꯏꯋꯦꯗ ꯐ꯭ꯔꯤ ꯃꯨꯚꯃꯦꯟꯠꯀꯤ ꯑꯊꯤꯡꯕ ꯊꯝꯕ ꯍꯥꯏꯕꯁꯤ ꯃꯤꯌꯥꯝꯒꯤ ꯍꯛꯇ ꯁꯤꯡꯅꯕ ꯈ꯭ꯋꯥꯏꯗꯒꯤ ꯆꯥꯎꯕ ꯀ꯭ꯔꯥꯏꯝꯅꯤ꯫ ꯊꯧꯑꯣꯡ ꯑꯁꯤꯗꯤ ꯀ꯭ꯔꯤꯃꯤꯅꯦꯜ ꯑꯃꯗꯤ ꯇꯦꯔꯣꯔꯤꯖꯝꯒꯤ ꯃꯆꯠꯅꯤ ꯍꯥꯏꯕꯗ ꯍꯥꯏꯃꯟꯕ ꯊꯣꯛꯂꯣꯏ꯫ ꯂꯩꯕꯥꯛꯀꯤ ꯑꯄꯨꯟꯕ ꯁꯛꯇꯝ ꯑꯃꯗꯤ ꯃꯤꯌꯥꯝꯒꯤ ꯍꯤꯡꯕꯒꯤ ꯍꯛꯇ ꯁꯤꯡꯅꯔꯤꯕ ꯀ꯭ꯔꯤꯃꯤꯅꯦꯜꯁꯤꯡꯒꯤ ꯃꯊꯛꯇ ꯁꯦꯟꯇ꯭ꯔꯦꯜ ꯒꯣꯚꯔꯟꯃꯦꯟꯠꯅ ꯃꯤꯂꯤꯇꯔꯤ ꯀ꯭ꯔꯦꯛꯗꯥꯎꯟ ꯆꯠꯊꯕꯒꯤ ꯃꯍꯨꯠ ꯋꯥꯔꯤ ꯁꯥꯟꯅꯔꯒ ꯋꯥꯔꯣꯏꯁꯤꯟ ꯄꯨꯔꯛꯀꯅꯤ ꯍꯥꯏꯗꯨꯅ ꯂꯤꯁꯥꯡ ꯁꯤꯠꯅ ꯋꯥꯔꯤ ꯁꯥꯟꯅꯕꯒꯤ ꯊꯕꯛꯁꯤꯡ ꯆꯠꯊꯗꯨꯅ ꯂꯥꯛꯂꯤ꯫ ꯁꯦꯟꯇ꯭ꯔꯦꯜ ꯒꯣꯚꯔꯟꯃꯦꯟꯠ, ꯃꯅꯤꯄꯨꯔ ꯒꯣꯚꯔꯟꯃꯦꯟꯠ ꯑꯃꯗꯤ ꯏꯔꯥꯡ ꯁꯥꯒꯠꯂꯤꯕ ꯀꯨꯀꯤꯒꯤ ꯂꯨꯆꯤꯡꯕꯁꯤꯡ ꯑꯃꯁꯨꯡ ꯃꯩꯇꯩꯒꯤ CSOꯁꯤꯡꯒꯤ ꯂꯨꯆꯤꯡꯕꯁꯤꯡꯒ ꯍꯟꯖꯤꯟ ꯍꯟꯖꯤꯟ ꯋꯥꯔꯤ ꯁꯥꯟꯅꯗꯨꯅ ꯂꯥꯛꯂꯤ꯫ ꯑꯗꯨꯕꯨ ꯋꯥꯔꯤ ꯁꯥꯟꯅꯕꯒꯤ ꯃꯍꯩ ꯑꯣꯏꯅ ꯁꯦꯟꯇꯔ, ꯁ꯭ꯇꯦꯠ ꯑꯃꯗꯤ ꯁꯨ ꯆꯠꯊꯔꯤꯕ ꯀꯨꯀꯤ ꯀꯥꯡꯂꯨꯞꯀꯤ ꯈꯨꯠꯂꯥꯏ ꯄꯥꯏꯕꯁꯤꯡꯒꯤ ꯃꯤꯍꯨꯠꯁꯤꯡꯒ ꯇ꯭ꯔꯥꯏꯄꯥꯔꯇꯥꯏꯠ ꯑꯦꯒ꯭ꯔꯤꯃꯦꯟꯠ ꯁꯥꯏꯟ ꯇꯧꯅꯗꯨꯅ ꯍꯤꯔꯝ ꯀꯌꯥꯗ ꯌꯥꯅꯕ ꯄꯨꯔꯛꯂꯦ ꯍꯥꯏꯅ ꯃꯤꯌꯥꯝꯗ ꯂꯥꯎꯊꯣꯛ, ꯌꯥꯅꯋꯥ ꯁꯥꯏꯟ ꯇꯧꯅꯈꯤꯕ ꯑꯗꯨꯅ ꯏꯔꯥꯡ ꯑꯁꯤꯒꯤ ꯋꯥꯔꯣꯏꯁꯤꯟ ꯄꯨꯔꯛꯂꯦ ꯍꯥꯏꯅ ꯃꯤꯌꯥꯝꯅ ꯍꯔꯥꯎ ꯅꯨꯡꯉꯥꯏꯕ ꯐꯣꯡꯗꯣꯛꯄ ꯅꯪꯗ꯭ꯔꯤꯉꯩꯗ ꯆꯤꯟ ꯀꯨꯀꯤꯖꯣ ꯀꯝꯃꯨꯅꯤꯇꯤꯁꯤꯡꯒꯤ ꯃꯔꯛꯇꯒꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯐꯪꯗ꯭ꯔꯤꯕ ꯐꯥꯎꯕ ꯃꯈꯣꯏꯒꯤ ꯈꯣꯡꯖꯪ ꯍꯟꯗꯣꯛꯂꯣꯏ, ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠꯀꯤ ꯑꯊꯤꯡꯕ ꯍꯟꯗꯣꯛꯄ ꯂꯩꯇ꯭ꯔꯤ ꯍꯥꯏꯕꯒꯤ ꯈꯣꯜꯂꯥꯎ ꯂꯥꯎꯕꯗ ꯅꯠꯇꯅ ꯃꯦꯗꯤꯌꯥ ꯍꯥꯎꯁꯁꯤꯡꯗ ꯑꯏꯕ ꯆꯦꯔꯣꯜ ꯐꯥꯎꯕ ꯊꯥꯗꯣꯛꯇꯨꯅ ꯈꯪꯍꯜꯂꯛꯈꯤꯕ ꯑꯁꯤꯅ ꯏꯔꯥꯡ ꯑꯁꯤꯒꯤ ꯋꯥꯔꯣꯏꯁꯤꯟ ꯂꯩꯇ꯭ꯔꯤ ꯍꯥꯏꯕꯗꯨ ꯃꯌꯦꯛ ꯁꯦꯡꯅ ꯈꯪꯕ ꯉꯝꯕꯇ ꯅꯠꯇꯅ ꯗꯤꯜꯂꯤꯗ ꯇ꯭ꯔꯥꯏꯄꯥꯔꯇꯥꯏꯠ ꯁꯥꯏꯟ ꯇꯧꯅꯈꯤꯕ ꯑꯗꯨ ꯃꯤꯌꯥꯝꯗ ꯅꯝꯊꯥꯛ ꯇꯧꯕ ꯑꯦꯒ꯭ꯔꯤꯃꯦꯟꯠꯅꯤ ꯍꯥꯏꯅ ꯂꯧꯏ꯫ ꯏꯔꯥꯡ ꯁꯥꯒꯠꯂꯤꯕ ꯆꯤꯟ ꯀꯨꯀꯤꯖꯣꯒꯤ ꯂꯨꯆꯤꯡꯕꯁꯤꯡꯅ ꯏꯟꯗꯤꯌꯥ ꯒꯣꯚꯔꯟꯃꯦꯟꯠ ꯑꯃꯁꯨꯡ ꯁ꯭ꯇꯦꯠ ꯒꯣꯚꯔꯟꯃꯦꯟꯠꯇ ꯅꯠꯇꯅ ꯂꯩꯕꯥꯛ ꯑꯁꯤꯒꯤ ꯃꯤꯌꯥꯝꯗ ꯅꯝꯊꯥꯛ ꯇꯧꯕꯒꯤꯗꯃꯛ ꯀꯔꯤ ꯊꯕꯛ ꯂꯧꯈꯠꯀꯗꯒꯦ ꯍꯥꯏꯕꯗꯨ ꯏꯟꯗꯤꯌꯥ ꯒꯣꯚꯔꯟꯃꯦꯟꯠꯀꯤ ꯂꯨꯆꯤꯡꯕꯁꯤꯡꯒꯤ ꯐꯤꯔꯦꯞ ꯃꯤꯌꯥꯝꯗ ꯂꯥꯎꯊꯣꯛꯇꯨꯅ ꯈꯪꯐꯝ ꯊꯣꯛꯏ꯫ ꯍꯧꯐꯝ ꯁꯥꯠꯐꯝ ꯈꯪꯗꯕ, ꯃꯁꯥꯒꯤ ꯑꯔꯦꯞꯄ ꯌꯨꯝꯐꯝ ꯂꯩꯇꯕ, ꯃꯐꯝ ꯑꯃꯗꯒꯤ ꯃꯐꯝ ꯑꯃꯗ ꯍꯣꯡ ꯍꯣꯡꯗꯨꯅ ꯆꯠꯄꯒꯤ ꯃꯆꯠ ꯄꯨꯕ ꯃꯤꯑꯣꯏ ꯀꯥꯡꯂꯨꯞ ꯑꯣꯏꯕꯒꯤ ꯃꯊꯛꯇ ꯈ꯭ꯋꯥꯏꯗꯒꯤ ꯃꯆꯤꯟ ꯊꯤꯕ, ꯏꯀꯥꯏ ꯈꯪꯗꯕ, ꯅꯝꯊꯥꯛꯀꯤ ꯃꯆꯠ ꯄꯨꯕ ꯍ꯭ꯌꯨꯃꯦꯟ ꯚꯥꯏꯔꯁꯅꯤ ꯍꯥꯏꯅ ꯈꯪꯅꯕꯁꯤꯡꯒꯤ ꯂꯥꯡꯗ ꯏꯟꯗꯤꯌꯥ ꯒꯣꯔꯃꯦꯟꯅ ꯀꯌꯥꯝ ꯀꯨꯏꯅ ꯊꯨꯗꯨꯅ ꯂꯩꯒꯗꯧꯔꯤꯕꯒꯦ ꯍꯥꯏꯕ ꯋꯥꯍꯪꯒꯤ ꯄꯥꯎꯈꯨꯝ ꯀꯅꯥꯅ ꯄꯤꯒꯗꯧꯔꯤꯕꯒꯦ? ILPꯒꯤ ꯒꯦꯖꯦꯠꯅ ꯃꯅꯤꯄꯨꯔꯒꯤ ꯌꯦꯜꯍꯧꯃꯤꯁꯤꯡ ꯃꯨꯊꯠꯂꯦ꯫ ꯃꯅꯤꯄꯨꯔ ꯒꯣꯔꯃꯦꯟꯒꯤ ꯏꯪ 2022ꯒꯤ ꯁꯦꯞꯇꯦꯝꯕꯔ 23ꯗ ꯐꯣꯡꯈꯤꯕ ILP ꯁꯤꯁꯇꯦꯝꯒꯤ ꯒꯦꯖꯦꯠꯅ ꯏꯔꯝꯗꯝꯒꯤ ꯌꯦꯜꯍꯧꯃꯤ ꯈꯨꯗꯤꯡꯃꯛ ꯃꯨꯊꯠꯈ꯭ꯔꯦ꯫ ꯊꯣꯛꯂꯤꯕ ꯒꯦꯖꯦꯠ ꯑꯁꯤꯒꯤ ꯀ꯭ꯂꯣꯖ 2ꯗ 1961ꯒꯤ ꯃꯃꯥꯡꯗ ꯂꯩꯔꯝꯕ ꯐꯨꯔꯨꯞ ꯈꯨꯗꯤꯡꯃꯛ ꯏꯟꯗꯤꯖꯤꯅꯁ ꯄꯤꯄꯜꯅꯤ ꯍꯥꯏꯅ ꯂꯥꯎꯔꯤ꯫ ꯃꯁꯤꯗ ꯐꯦꯗꯦꯔꯦꯁꯟ ꯑꯣꯐ ꯍꯥꯎꯃꯤꯅ ꯍꯪꯅꯤꯡꯂꯤꯕꯗꯤ ꯏꯟꯗꯤꯖꯤꯅꯁ ꯍꯥꯏꯕꯁꯤꯕꯨ ꯆꯍꯤꯅ ꯂꯦꯞꯄ ꯌꯥꯕ꯭ꯔꯥ ꯍꯥꯏꯕꯁꯤꯅꯤ꯫ ꯐꯦꯗꯦꯔꯦꯁꯟ ꯑꯣꯐ ꯍꯥꯎꯃꯤꯅ ꯊꯥꯗꯣꯔꯛꯄ ꯆꯦꯔꯣꯜ ꯑꯃꯅ ꯍꯥꯏꯔꯤꯕꯅ, ꯏꯟꯗꯤꯖꯤꯅꯁ ꯍꯥꯏꯕꯁꯤ ꯃꯤꯑꯣꯏ ꯑꯃꯅ ꯂꯝ ꯑꯃꯗ ꯆꯍꯤ 100, 200 ꯅꯠꯇ꯭ꯔꯒ 1000 ꯂꯩꯔꯒ ꯑꯣꯏꯕ ꯌꯥꯕ ꯅꯠꯇꯦ꯫ ꯀꯂꯝꯕꯁꯅ 1492ꯗ ꯑꯃꯦꯔꯤꯀꯥꯗ ꯈꯣꯡꯗꯥꯈꯤ꯫ ꯆꯍꯤ 553 ꯂꯩꯔꯕ ꯌꯨꯔꯣꯄꯤꯌꯥꯟꯁꯤꯡꯕꯨ ꯉꯁꯤ ꯑꯃꯦꯔꯤꯀꯥꯒꯤ ꯏꯟꯗꯤꯖꯤꯅꯁ ꯑꯣꯏꯕ꯭ꯔꯥ? ꯆꯍꯤ ꯆꯥ ꯀꯌꯥ ꯕꯪꯒ꯭ꯂꯥꯗꯦꯁ, ꯑꯁꯥꯝ, ꯃ꯭ꯌꯥꯟꯃꯥꯔꯗ ꯂꯩꯔꯤꯕ ꯃꯤꯇꯩꯁꯤꯡ ꯑꯁꯤ ꯂꯝꯗꯝ ꯑꯗꯨꯒꯤ ꯏꯟꯗꯤꯖꯤꯅꯁꯅꯤ ꯍꯥꯏꯕ ꯌꯥꯒꯗ꯭ꯔꯥ? ꯀꯔꯝꯕ ꯀꯔꯤ ꯏꯟꯇꯔꯦꯁꯇꯒꯤ 1961ꯒꯤ ꯃꯃꯥꯡꯗ ꯂꯩꯔꯝꯕꯁꯤꯡꯕꯨ ꯏꯟꯗꯤꯖꯤꯅꯁꯅꯤ ꯀꯔꯝ ꯍꯥꯏꯔꯤꯕꯅꯣ? ꯕꯦꯡꯒꯣꯜ ꯏꯁꯇꯔꯟ ꯐ꯭ꯔꯟꯇꯤꯌꯔ ꯔꯤꯒꯨꯂꯦꯁꯟ 1873ꯗ ꯏꯟꯗꯤꯖꯤꯅꯁ ꯍꯥꯏꯕ ꯋꯥꯍꯩ ꯑꯃꯠꯇ ꯌꯥꯎꯗꯦ꯫ ꯑꯗꯨꯒ ꯀꯗꯣꯝꯗꯒꯤ ꯏꯟꯗꯤꯖꯤꯅꯁ ꯍꯥꯏꯕ ꯋꯥꯍꯩ ꯑꯁꯤ ꯄꯨꯁꯤꯜꯂꯛꯂꯤꯕꯅꯣ? ꯏꯪ 2019ꯒꯤ ꯗꯤꯁꯦꯝꯕꯔ 11ꯗ ꯏꯟꯗꯤꯌꯥꯒꯤ ꯄ꯭ꯔꯁꯤꯗꯦꯟꯠ ꯔꯥꯝꯅꯥꯊ ꯀꯣꯕꯤꯟꯗꯅ ꯃꯅꯤꯄꯨꯔ ILP system ꯆꯠꯅꯍꯟꯕꯗ ꯑꯌꯥꯕ ꯄꯤꯈꯤꯕꯁꯤ ꯃꯅꯤꯄꯨꯔꯗ ꯌꯦꯜꯍꯧꯉꯩꯗꯒꯤ ꯂꯩꯔꯛꯂꯕ ꯅꯦꯇꯤꯚ ꯄꯤꯄꯜꯁꯤꯡꯕꯨ ꯀꯟꯖꯅꯕꯅꯤ꯫ ꯃꯁꯤꯒꯤ ꯂꯥꯔꯕ ꯈꯨꯗꯝꯗꯤ ꯕꯦꯡꯒꯣꯜ ꯏꯁꯇꯔꯟ ꯐ꯭ꯔꯟꯇꯤꯌꯔ ꯔꯤꯒꯨꯂꯦꯁꯟ 1873ꯒꯤ ꯄꯥꯔꯠ 3ꯒꯤ ꯀ꯭ꯂꯣꯖ ꯅꯝꯕꯔ 7ꯗ ꯃꯌꯦꯛ ꯁꯦꯡꯅ ꯌꯥꯎꯔꯤ꯫ ILP ꯁꯤꯁꯇꯦꯝꯅ ꯕꯦꯁ ꯌꯔ ꯂꯦꯞꯄꯒꯤ ꯄꯥꯋꯔ ꯄꯤꯗꯦ, ꯃꯔꯝꯗꯤ ꯌꯦꯜꯍꯧꯃꯤ ꯍꯥꯏꯕꯁꯤ ꯆꯍꯤꯅ ꯂꯦꯞꯄ ꯌꯥꯗꯦ꯫ ꯃꯤꯁꯤꯡ ꯌꯥꯝꯖꯗꯕ ꯏꯔꯝꯗꯝ ꯑꯁꯤꯒꯤ ꯌꯦꯜꯍꯧꯃꯤꯁꯤꯡꯕꯨ ꯀꯟꯖꯅꯕ 1990ꯗꯒꯤ ꯆꯍꯤ 28 ꯍꯦꯟꯅ ꯃꯅꯤꯄꯨꯔꯗ ILP system ꯆꯠꯅꯅꯕ ꯍꯣꯠꯅꯕꯗ ꯃꯤꯁꯤ ꯃꯤꯅꯥ, ꯃꯤꯐꯥ ꯃꯤꯄꯨꯟ, ꯁꯤꯐꯥꯏꯒꯤ ꯆꯩꯐꯨ ꯈꯥꯡꯗꯨꯅ ꯁꯤꯁꯇꯦꯝ ꯑꯁꯤ ꯃꯤꯌꯥꯝꯅ ꯐꯪꯅꯕ ꯍꯣꯠꯅꯔꯛꯈꯤꯕꯅꯤ꯫ ꯃꯁꯤꯕꯨ ꯈꯪꯁꯤꯟꯅꯗꯅ ꯕꯤꯍꯥꯔꯤ, ꯕꯦꯡꯒꯣꯂꯤ, ꯃꯥꯔꯋꯥꯔꯤ, ꯃꯨꯁꯂꯤꯝ, ꯅꯦꯄꯥꯂꯤ, ꯄꯟꯖꯥꯕꯤ, ꯀꯨꯀꯤꯅꯆꯤꯡꯕꯁꯤꯡꯕꯨ ꯏꯟꯗꯤꯖꯤꯅꯁ ꯄꯤꯄꯜꯅꯤ ꯍꯥꯏꯔꯒꯗꯤ ꯃꯅꯤꯄꯨꯔꯗ ILP system ꯆꯠꯅꯕꯒꯤ ꯀꯔꯤ ꯃꯊꯧ ꯇꯥꯏ? ꯃꯥꯂꯦꯝꯗ ꯂꯩꯔꯤꯕ ꯐꯨꯔꯨꯞ ꯈꯨꯗꯤꯡꯃꯛ ꯃꯥꯒꯤ ꯃꯥꯒꯤ ꯃꯔꯝꯗ ꯏꯟꯗꯤꯖꯤꯅꯁ ꯄꯤꯄꯜ ꯉꯥꯛꯇꯅꯤ꯫ ꯌꯦꯜꯍꯧꯃꯤ ꯍꯥꯏꯕꯁꯤ ꯁꯦꯟꯅ ꯂꯩꯕ ꯌꯥꯕ, ꯅꯨꯡꯁꯤ ꯍꯥꯏꯗꯨꯅ ꯍꯦꯛꯇ ꯍꯥꯞꯆꯤꯟꯕ ꯌꯥꯕ ꯅꯠꯇꯦ꯫ ꯃꯅꯤꯄꯨꯔ ꯒꯣꯔꯃꯦꯟꯅ ꯆꯦꯛꯁꯤꯟꯗꯕꯗꯒꯤ ꯊꯣꯛꯈꯤꯕ 2022ꯒꯤ ꯁꯦꯞꯇꯦꯝꯕꯔ 23ꯒꯤ ILP gadget ꯑꯁꯤ ꯑꯔꯥꯟꯕ ꯒꯦꯖꯦꯠꯅꯤ꯫ ꯃꯁꯤꯕꯨ ꯀꯛꯅꯕ 2023ꯒꯤ ꯑꯥꯒꯁ 18ꯗꯒꯤ ꯍꯧꯅ ꯃꯅꯤꯄꯨꯔ ꯍꯥꯏ ꯀꯣꯔꯠꯇ ꯀꯣꯔꯠꯇ ꯀꯦꯁ ꯊꯦꯡꯅꯗꯨꯅ ꯂꯥꯛꯈꯤ꯫ ꯃꯁꯤꯗ ꯃꯅꯤꯄꯨꯔ ꯒꯣꯔꯃꯦꯟꯒꯤ ꯑꯦꯗꯚꯣꯀꯦꯠ ꯈꯔꯅ ꯀꯟꯊꯤ ꯊꯣꯛꯅ ꯃꯁꯤꯒꯤ ꯃꯥꯌꯣꯛꯇ ꯂꯦꯞꯂꯤ꯫ ꯒꯦꯖꯦꯠ ꯑꯁꯤꯅ ꯀꯨꯀꯤꯁꯤꯡꯕꯨ ꯏꯟꯗꯤꯖꯤꯅꯁ ꯄꯤꯄꯜꯅꯤ ꯍꯥꯏꯅ ꯃꯁꯛ ꯈꯪꯂꯨꯕꯗꯒꯤ ꯌꯨꯅꯥꯏꯇꯦꯗ ꯅꯦꯁꯟ ꯌꯥꯎꯅ ꯏꯟꯗꯤꯖꯤꯅꯁꯀꯤ ꯔꯥꯏꯠ ꯗꯤꯃꯥꯟ ꯇꯧꯔꯤ꯫ ꯉꯁꯤ ꯉꯁꯤꯃꯛ ꯀꯨꯀꯤꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯗꯤꯃꯥꯟ ꯑꯁꯤꯗꯁꯨ ꯒꯦꯖꯦꯠ ꯑꯁꯤꯅ ꯃꯇꯦꯡ ꯄꯥꯡꯂꯤ꯫ ꯒꯣꯔꯃꯦꯟ ꯄꯥꯏꯔꯝꯕꯁꯤꯡꯅ ꯁꯣꯏꯔꯨꯕꯅ ꯃꯤꯌꯥꯝꯅ ꯉꯁꯤ ꯋꯥꯔꯤ꯫ ꯃꯔꯝ ꯑꯗꯨꯅ ꯒꯦꯖꯦꯠ ꯑꯁꯤ ꯀꯛꯅꯕ ꯍꯣꯠꯅꯕꯗ ꯒꯣꯔꯃꯦꯟ ꯄꯥꯏꯔꯤꯕꯁꯤꯡꯅꯁꯨ ꯊꯧꯗꯥꯡ ꯂꯧꯐꯝ ꯊꯣꯛꯏ ꯍꯥꯏꯔꯤ꯫ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔ ꯑꯁꯤ ꯈꯦꯕꯨꯡ ꯚꯤꯂꯦꯖꯇ ꯍꯣꯡꯕꯅ ꯀꯝꯃꯨꯅꯦꯜ ꯍꯥꯔꯃꯣꯅꯤꯗ ꯑꯀꯥꯏꯕ ꯂꯥꯛꯀꯅꯤ꯫ ꯗꯤꯁꯇ꯭ꯔꯤꯛ ꯗꯤꯕꯂꯞꯃꯦꯟ ꯀꯣꯑꯣꯔꯗꯤꯅꯦꯇꯤꯡ ꯀꯃꯤꯇꯤꯅ ꯍꯧꯖꯤꯛ ꯂꯩꯔꯤꯕ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔ ꯑꯁꯤ ꯈꯦꯕꯨꯡ ꯚꯤꯂꯦꯖꯇ ꯍꯣꯡꯅꯕ ꯄ꯭ꯔꯣꯄꯣꯁ ꯇꯧꯔꯤꯕ ꯑꯁꯤ ꯀꯨꯀꯤ ꯆꯤꯐ ꯑꯦꯁꯣꯁꯤꯌꯦꯁꯟ ꯇꯦꯡꯅꯧꯄꯜ ꯕ꯭ꯂꯣꯛ ꯑꯃꯁꯨꯡ ꯃꯐꯝ ꯑꯗꯨꯒꯤ ꯃꯤꯌꯥꯝꯅ ꯌꯥꯅꯤꯡꯗꯦ꯫ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔ ꯑꯁꯤ ꯈꯦꯕꯨꯡ ꯚꯤꯂꯦꯖꯇ ꯍꯣꯡꯕꯅ ꯗꯤꯁꯇ꯭ꯔꯤꯛ ꯑꯁꯤꯗ ꯂꯩꯔꯤꯕ ꯇꯣꯉꯥꯟ ꯇꯣꯉꯥꯟꯕ ꯀꯝꯃꯨꯅꯤꯇꯤꯁꯤꯡꯒꯤ ꯃꯔꯛꯇ ꯃꯤꯁꯑꯟꯗꯔꯁꯇꯦꯟꯗꯤꯡ ꯊꯣꯛꯍꯟꯕꯗ ꯅꯠꯇꯅ ꯀꯝꯃꯨꯅꯦꯜ ꯍꯥꯔꯃꯣꯅꯤꯗ ꯑꯀꯥꯏꯕ ꯂꯥꯛꯀꯅꯤ ꯍꯥꯏꯅ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯇꯦꯡꯅꯧꯄꯜ ꯚꯤꯂꯦꯖ ꯑꯁꯤ ꯏꯍꯥꯟ ꯍꯥꯟꯕ ꯁꯕ ꯗꯤꯕꯤꯖꯟ ꯑꯃ ꯑꯣꯏꯕꯇ ꯅꯠꯇꯅ ꯑꯦꯁꯤꯌꯥꯟ ꯍꯥꯏꯋꯦ ꯑꯁꯤꯗ ꯂꯩꯔꯤꯕ ꯗꯤꯁꯇ꯭ꯔꯤꯛ ꯑꯁꯤꯒꯤ ꯃꯌꯥꯏ ꯆꯕꯨꯛꯇ ꯂꯩꯔꯤꯕ ꯈ꯭ꯋꯥꯏꯗꯒꯤ ꯂꯤꯔꯕ ꯈꯨꯜ ꯑꯃꯅꯤ꯫ ꯗꯤꯁꯇ꯭ꯔꯤꯛ ꯑꯁꯤꯒꯤ ꯂꯩꯔꯤꯕ ꯖꯤꯑꯣꯒ꯭ꯔꯥꯐꯤꯀꯦꯜ ꯑꯃꯁꯨꯡ ꯀꯝꯃꯨꯅꯤꯀꯦꯁꯟꯒꯤ ꯑꯣꯏꯔꯤꯕ ꯐꯤꯕꯝꯁꯤꯡ ꯑꯁꯤ ꯌꯦꯡꯂꯒ ꯃꯅꯤꯄꯨꯔ ꯒꯣꯔꯃꯦꯟꯅ ꯗꯤ.ꯀꯦ. ꯀꯣꯔꯣꯟꯊꯥꯡ ꯃꯔꯤꯡꯅ ꯃꯤꯅꯤꯁꯇꯔ ꯑꯣꯏꯔꯤꯉꯩ ꯃꯇꯝꯗ ꯍꯥꯏꯔꯤꯕ ꯈꯨꯜ ꯑꯁꯤ ꯐꯨꯜ ꯐ꯭ꯂꯦꯖꯦꯗ ꯗꯤꯁꯇ꯭ꯔꯤꯛ ꯍꯦꯗꯀ꯭ꯋꯥꯔꯇꯔ ꯑꯣꯏꯅ ꯂꯥꯎꯊꯣꯛꯈꯤꯕꯅꯤ꯫ ꯂꯣꯏꯅꯅ ꯇꯦꯡꯅꯧꯄꯜꯒꯤ ꯆꯤꯐꯁꯤꯡꯒꯤ ꯃꯥꯏꯀꯩꯗꯒꯤꯁꯨ ꯗꯤꯁꯇ꯭ꯔꯤꯛ ꯍꯦꯗꯀ꯭ꯋꯥꯔꯇꯔ ꯑꯁꯤꯗ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔ ꯁꯥꯅꯕꯒꯤꯗꯃꯛꯇ ꯂꯝꯁꯤꯡ ꯗꯣꯅꯦꯠ ꯇꯧꯈꯤꯕꯅꯤ꯫ ꯂꯣꯏꯅꯅ ꯃꯈꯥ ꯇꯥꯕ ꯊꯕꯛ ꯊꯧꯔꯝꯁꯤꯡꯗꯁꯨ ꯍꯥꯏꯔꯤꯕ ꯐꯤꯕꯝꯁꯤꯡ ꯑꯁꯤ ꯑꯗꯨꯃꯛ ꯃꯈꯥ ꯆꯠꯊꯈꯤꯒꯅꯤ꯫ ꯗꯤꯁꯇ꯭ꯔꯤꯛ ꯗꯤꯕꯂꯞꯃꯦꯟ ꯀꯣꯑꯣꯔꯗꯤꯅꯦꯇꯤꯡ ꯀꯃꯤꯇꯤ ꯍꯥꯏꯔꯤꯕ ꯕꯣꯗꯤ ꯑꯁꯤꯗꯤ ꯀꯥꯡꯂꯨꯞ ꯑꯃꯈꯛꯇꯒꯤ ꯑꯣꯏꯕ ꯕꯣꯗꯤꯅꯤ꯫ ꯍꯥꯏꯔꯤꯕ ꯕꯣꯗꯤ ꯑꯁꯤꯗ ꯗꯤꯁꯇ꯭ꯔꯤꯛ ꯑꯁꯤꯗ ꯂꯩꯔꯤꯕ ꯇꯣꯉꯥꯟ ꯇꯣꯉꯥꯟꯕ ꯀꯝꯃꯨꯅꯤꯇꯤꯁꯤꯡ ꯔꯤꯄ꯭ꯔꯖꯦꯟ ꯇꯧꯗꯦ꯫ ꯗꯤꯁꯇ꯭ꯔꯤꯛ ꯑꯁꯤꯗ ꯂꯩꯔꯤꯕ ꯑꯆꯧꯕ ꯀꯝꯃꯨꯅꯤꯇꯤꯁꯤꯡꯅ ꯍꯥꯏꯔꯤꯕ ꯕꯣꯗꯤ ꯑꯁꯤ ꯃꯁꯛ ꯈꯪꯗꯦ꯫ ꯃꯔꯝ ꯑꯗꯨꯅ ꯍꯥꯏꯔꯤꯕ ꯋꯥꯐꯝꯁꯤꯡ ꯑꯁꯤ ꯌꯦꯡꯂꯒ ꯑꯃꯁꯨꯡ ꯇꯦꯡꯅꯧꯄꯜ ꯗꯤꯁꯇ꯭ꯔꯤꯛ ꯍꯦꯗꯀ꯭ꯋꯥꯔꯇꯔꯗ ꯃꯤꯅꯤ ꯁꯦꯀ꯭ꯔꯦꯇꯔꯤꯌꯦꯠ ꯕꯤꯜꯗꯤꯡ ꯁꯥꯅꯕ ꯍꯣꯠꯅꯔꯤꯕꯁꯤꯡ ꯑꯁꯤ ꯌꯦꯡꯂꯒ ꯃꯔꯤ ꯂꯩꯅꯕ ꯑꯣꯊꯣꯔꯤꯇꯤꯅ ꯗꯤꯁꯇ꯭ꯔꯤꯛ ꯍꯦꯗꯀ꯭ꯋꯥꯔꯇꯔ ꯑꯁꯤ ꯑꯇꯣꯞꯄ ꯃꯐꯝꯗ ꯍꯣꯡꯕꯒꯤ ꯃꯍꯨꯠꯇ ꯇꯦꯡꯅꯧꯄꯜꯗ ꯗꯤꯁꯇ꯭ꯔꯤꯛ ꯍꯦꯗꯀ꯭ꯋꯥꯔꯇꯔ ꯑꯃ ꯑꯣꯏꯕꯒꯤ ꯃꯊꯧ ꯇꯥꯕ ꯏꯟꯐ꯭ꯔꯥꯁ꯭ꯇ꯭ꯔꯛꯆꯔꯁꯤꯡ ꯑꯗꯨ ꯄꯕ꯭ꯂꯤꯛ ꯏꯟꯁꯇ꯭ꯔꯛꯁꯟꯗ ꯑꯊꯨꯕꯗ ꯁꯦꯝꯒꯠ ꯁꯥꯒꯠꯄꯤꯌꯨ ꯍꯥꯏꯔꯤ꯫